ꯅꯍꯥꯟ ꯑꯩꯈꯣꯏꯒꯤ ꯀꯩꯔꯥꯎꯒꯤ MLA ꯑꯃꯅꯕꯨꯗꯤ ꯃꯁꯥꯃꯛꯅꯁꯨ ꯐꯣꯡꯗꯣꯛꯈ꯭ꯔꯗꯨꯅꯦꯕ, ꯁꯔꯀꯥꯔꯗ ꯊꯥꯖꯕꯤꯒꯅꯨ, ꯁꯔꯀꯥꯔꯁꯦ ꯃꯅꯨꯡꯗ ꯌꯥꯝ ꯃꯣꯠꯄꯅꯦ ꯍꯥꯏꯕ ꯄꯣꯠꯇꯣ꯫ ꯔꯤꯖꯥꯏꯟ ꯇꯧꯒꯦꯗꯤ ꯇꯧꯔꯣꯅ, ꯃꯁꯥꯅ ꯇꯨꯃꯤꯟꯅ ꯑꯗꯨꯝ ꯇꯧꯔꯣ꯫ ꯃꯥ ꯁꯣꯏꯔꯦ ꯈꯪꯉꯒꯗꯤ ꯑꯇꯣꯞꯄ ꯃꯌꯥꯝ ꯑꯃꯁꯨ ꯂꯩ, ꯃꯣꯏꯒꯤ ꯔꯨꯂꯤꯡ ꯄꯥꯔꯇꯤꯗ ꯇꯁꯦꯡꯅ ꯍꯥꯏꯔꯕꯗ ꯆꯍꯤ 6-7 ꯑꯗꯨꯝ ꯀꯥꯗꯅ ꯂꯩꯔꯛꯄ MLA ꯑꯣꯏꯕ ꯃꯌꯥꯝ ꯑꯃꯁꯨ ꯂꯩ꯫ ꯑꯗꯨꯗꯒꯤ ꯁꯤꯟꯗꯣꯛ ꯁꯤꯟꯖꯤꯟ ꯇꯧꯔꯒ ꯁꯦꯝꯕꯤꯔꯣꯗꯅ꯫ ꯗ꯭ꯔꯃꯥꯁꯤ, ꯃꯥꯒꯤ ꯗ꯭ꯔꯃꯥꯁꯤ ꯀꯌꯥꯝ ꯀꯨꯏꯅ ꯑꯩꯈꯣꯏꯁꯦ ꯁꯨꯝ ꯈꯥꯡꯉꯒ ꯂꯩꯈꯤꯗꯣꯏꯅꯣꯕ? ꯇꯁꯦꯡꯅ ꯑꯣꯅꯔꯦꯕꯜ CMꯒꯤ ꯗ꯭ꯔꯃꯥꯁꯦ ꯑꯩꯈꯣꯏ ꯄ꯭ꯔꯖꯥ ꯃꯌꯥꯝꯁꯤꯅ ꯀꯌꯥꯝ ꯀꯨꯏꯅ ꯈꯥꯡꯉ ꯂꯩꯗꯣꯏꯅꯣ? ꯃꯤ ꯁꯤꯕꯁꯦ ꯁꯦꯡꯅ ꯍꯥꯏꯔꯕꯗ ꯃꯣꯏꯗ ꯃꯃꯜ ꯀꯩꯁꯨ ꯂꯩ꯫ ꯉꯁꯤ ꯍꯥꯏꯔꯤꯕ ꯄꯣꯠꯁꯤꯁꯨ ꯃꯣꯏꯅ ꯑꯃꯨꯛ ꯐꯥꯒꯦ ꯄꯨꯟꯒꯦ ꯍꯥꯏꯅꯤ, ꯑꯗꯨꯕꯨ ꯑꯩꯈꯣꯏꯗꯤ ꯏꯚꯤꯗꯦꯟꯁ ꯂꯩꯔꯒ, ꯃꯣꯏꯒꯤ ꯄ꯭ꯔꯨꯐꯁꯦ ꯂꯩꯔꯒ, ꯃꯣꯏ ꯑꯣꯔꯗꯔ ꯆꯦꯁꯦ ꯂꯩꯔꯒ ꯍꯥꯏꯕꯅꯤ꯫ ꯑꯩꯈꯣꯏꯅ ꯁꯦꯔꯥꯟ ꯇꯨꯔꯥꯟꯕ ꯀꯩꯁꯨ ꯍꯥꯏꯔꯨꯕ ꯅꯠꯇꯦ꯫ ꯂꯨꯈꯥꯕꯤ ꯀꯌꯥꯝꯅꯣ ꯃꯣꯏꯅ ꯄꯥꯝꯃꯤꯁꯦ? ꯍꯧꯖꯤꯛ ꯃꯄꯨꯔꯣꯏꯕ ꯂꯩꯇꯕ ꯂꯨꯈꯥꯕꯤ ꯃꯌꯥꯝꯁꯤꯒꯤ ꯍꯌꯦꯡ ꯑꯁꯤꯒꯤ ꯇꯦꯛꯆꯥꯛꯁꯦ ꯀꯅꯥꯅ ꯄꯨꯗꯣꯏꯅꯣꯕ? ꯉꯁꯤ ꯑꯣꯏꯔꯤꯕ ꯑꯩꯈꯣꯏꯒꯤ ꯃꯅꯤꯄꯨꯔ ꯄ꯭ꯔꯖꯥ ꯃꯌꯥꯝꯗ ꯀꯟꯐ꯭ꯌꯨꯖꯟ ꯑꯃ ꯑꯣꯏ ꯂꯩꯔꯤꯕ, ꯑꯩꯈꯣꯏꯒꯤ ꯀꯟꯐ꯭ꯌꯨꯁ ꯆꯠꯂꯒ ꯂꯩꯔꯤꯕ ꯑꯩꯈꯣꯏꯒꯤ ꯌꯨꯅꯤꯐꯥꯏ ꯀꯃꯥꯟꯁꯤꯒꯤ ꯃꯇꯥꯡꯗ ꯑꯩꯈꯣꯏꯅ ꯅꯍꯥꯟ ꯗꯦꯠ 11 ꯖꯅꯋꯥꯔꯤ 2024ꯗ ꯑꯩꯈꯣꯏ ꯀꯨꯜꯗꯤꯞ ꯃꯁꯥꯃꯛ ꯎꯅꯕ ꯆꯠꯆꯔꯨꯏ꯫ ꯆꯠꯆꯔꯨꯕ ꯃꯇꯝꯁꯤꯗꯁꯨ ꯁꯤ ꯃꯦꯗꯤꯌꯥꯅꯁꯨ ꯍꯦꯟꯅ ꯈꯪꯕꯤꯔꯝꯃꯅꯤ, ꯀꯨꯜꯗꯤꯞ ꯃꯁꯥꯃꯛꯅ ꯌꯨꯅꯤꯐꯥꯏ ꯀꯃꯥꯟꯁꯦ ꯃꯉꯣꯟꯗ ꯂꯩꯇꯦ ꯍꯥꯏꯕ ꯄꯣꯠꯇꯣ ꯍꯥꯏꯔꯛꯄꯅꯦ꯫ ꯑꯗꯣ ꯑꯩꯈꯣꯏꯗꯤ ꯁꯦꯡꯅ ꯍꯥꯏꯕ, ꯃꯥꯗꯤ ꯁꯦꯟꯇꯔ ꯑꯃꯁꯨꯡ ꯁ꯭ꯇꯦꯠꯅ ꯑꯩꯈꯣꯏꯒꯤ ꯐꯣꯇꯣ ꯐ꯭ꯔꯦꯝ ꯑꯣꯏꯅ, ꯍꯥꯏꯕꯗꯤ ꯑꯩꯈꯣꯏꯒꯤ ꯍꯧꯖꯤꯛ ꯊꯣꯛꯏꯕ ꯀ꯭ꯔꯥꯏꯁꯤꯁꯁꯤꯒꯤ ꯑꯣꯏꯅ ꯃꯥ ꯊꯝꯕꯅꯤ꯫ ꯑꯗꯣ ꯃꯥꯅ ꯉꯁꯤꯐꯥꯎꯗ ꯃꯥꯒꯤ ꯄꯋꯥꯔꯗ, ꯃꯥꯒꯤ ꯀꯟꯇ꯭ꯔꯣꯜꯗ ꯑꯝꯇ ꯃꯥꯅ ꯊꯕꯛ ꯇꯧꯕ ꯂꯩꯇꯦ꯫ ꯑꯩꯈꯣꯏꯒꯤ ꯍꯧꯖꯤꯛ ꯍꯧꯖꯤꯛ ꯂꯩꯕꯤꯔꯤꯕ ꯑꯣꯅꯔꯦꯕꯜ CM, ꯃꯥꯅ ꯑꯩꯈꯣꯏꯒꯤ ꯆꯤꯌꯥꯔꯃꯦꯟ ꯂꯧꯔꯒ ꯃꯥꯒꯤ ꯃꯈꯥꯗ ꯊꯕꯛ ꯊꯧꯔꯝ ꯈꯨꯗꯤꯡꯃꯛꯁꯦ ꯇꯧꯕꯅꯤ ꯍꯥꯏ꯫ ꯑꯗꯨꯕꯨ ꯑꯩꯈꯣꯏꯅ ꯇꯁꯦꯡꯅ ꯃꯥꯒꯤ ꯄꯣꯠꯁꯦ ꯀꯌꯥꯃꯨꯛ ꯌꯥꯝꯅ ꯆꯨꯝꯕꯅꯣ ꯆꯨꯝꯗꯕꯅꯣ ꯍꯥꯏꯕꯒꯤ ꯈꯪꯗꯕꯅꯤꯅ ꯑꯩꯈꯣꯏꯁꯦ ꯁꯨꯝ ꯈꯔ ꯊꯤꯒꯠꯇꯅ ꯈꯣꯠꯇꯅ ꯇꯧꯗꯅ ꯁꯨꯝ ꯀꯩꯒꯨꯝꯕ ꯈꯔ ꯑꯩꯈꯣꯏꯅ ꯊꯤꯒꯠꯆꯔꯨꯕ ꯃꯇꯝꯁꯤꯗ ꯑꯩꯈꯣꯏꯒꯤ ꯌꯨꯅꯤꯐꯥꯏ ꯀꯃꯥꯟꯁꯦ ꯇꯁꯦꯡꯅ ꯀꯨꯜꯗꯤꯞꯅ ꯍꯥꯏꯕꯁꯦ ꯆꯨꯝꯃꯗ꯭ꯔꯥ ꯍꯥꯏꯗꯅ ꯑꯩꯈꯣꯏꯅ ꯈꯟꯖꯩ꯫ ꯃꯔꯝꯗꯤ ꯑꯩꯈꯣꯏꯒꯤ ꯖꯨꯂꯥꯏꯒꯤ ꯗꯦꯠ 3ꯗ ꯑꯩꯈꯣꯏꯒꯤ ꯑꯣꯅꯔꯦꯕꯜ CMꯅ ꯃꯁꯥꯃꯛꯅ ꯆꯤꯌꯥꯔꯃꯦꯟ ꯂꯧꯔꯒ ꯃꯣꯏꯒꯤ ꯃꯤꯇꯤꯡ ꯑꯃ ꯐꯝꯃꯦꯕ, ꯌꯨꯅꯤꯐꯥꯏ ꯃꯥꯁꯦ ꯆꯤꯌꯥꯔꯃꯦꯟ ꯂꯧꯔꯒ꯫ ꯑꯗꯨꯅ ꯃꯔꯝ ꯑꯣꯏꯔꯒꯗꯤ ꯑꯩꯈꯣꯏꯅ ꯉꯁꯤ ꯍꯪꯖꯅꯤꯡꯉꯤꯁꯦ ꯑꯇꯩ ꯀꯩꯁꯨ ꯅꯠꯇꯦꯕ, ꯄ꯭ꯔꯖꯥꯗ ꯉꯁꯤꯐꯥꯎꯗ ꯌꯨꯅꯤꯐꯥꯏ ꯀꯃꯥꯟ CMꯗ ꯍꯥꯞꯀꯗꯕꯅꯤ ꯈꯣꯠꯀꯗꯕꯅꯤ ꯆꯠꯅꯅꯗꯅ ꯄ꯭ꯔꯖꯥꯁꯦ ꯄꯨꯡꯉꯥꯎ ꯉꯥꯎꯍꯜꯂ ꯂꯩꯔꯤꯕꯁꯦ ꯃꯔꯝ ꯀꯔꯤꯒꯤꯅꯣ ꯁꯤꯅꯦꯕ꯫ ꯑꯩꯈꯣꯏꯒꯤ ꯁ꯭ꯇꯦꯠꯀꯤ ꯑꯣꯏꯔꯒꯁꯨ, ꯀꯝꯃꯨꯅꯤꯇꯤ ꯀ꯭ꯔꯥꯏꯁꯤꯁ ꯑꯣꯏꯔꯒꯁꯨ, ꯇꯁꯦꯡꯅ ꯑꯩꯈꯣꯏꯒꯤ MLAꯗꯁꯨ ꯃꯣꯏ 60ꯁꯦ ꯄꯨꯂꯞ ꯆꯞ ꯆꯥꯅ ꯊꯕꯛ ꯇꯧꯃꯤꯟꯅꯔꯤꯁꯨ ꯍꯥꯏꯔꯦ꯫ ꯑꯗꯨ ꯑꯣꯏꯇꯥꯔꯗꯤ ꯃꯣꯏ 60ꯁꯦ ꯃꯥꯟꯅꯔꯒ ꯁꯣꯂꯨꯁꯟꯁꯦ ꯁꯣꯜꯕ ꯇꯧꯅꯕ ꯍꯣꯠꯅꯕ ꯀꯩ ꯀꯥꯏꯒꯦꯕ? ꯁꯤꯗ ꯃꯣꯏꯅ ꯂꯣꯠꯊꯣꯛ ꯂꯣꯠꯁꯤꯟ, ꯁꯦꯟꯇꯔꯅ ꯍꯥꯏꯔꯛꯄ ꯏꯟꯊꯣꯛ ꯏꯟꯁꯤꯟ ꯇꯧ ꯂꯩꯁꯦ ꯀꯩꯒꯤꯅꯣꯕ? ꯃꯣꯏ ꯃꯁꯦꯟ ꯌꯨꯅꯤꯇꯤ ꯑꯣꯏꯕ ꯉꯝꯗ꯭ꯔꯤꯁꯦ ꯀꯩꯒꯤꯅꯣꯕ? ꯍꯧꯖꯤꯛꯇꯤ ꯁꯦꯡꯅ ꯍꯥꯏꯔꯕꯗ ꯏꯚꯤꯗꯦꯟꯁꯇꯨꯁꯨ ꯂꯩꯔꯕꯅꯤꯅ, ꯑꯗꯨꯗꯒꯤ ꯑꯩꯈꯣꯏꯒꯤ ꯇꯁꯦꯡꯅ ꯃꯣꯏꯒꯤ ꯃꯦꯒꯤ ꯇꯥꯡ 31ꯁꯇꯁꯨ ꯃꯣꯏꯒꯤ ꯌꯨꯅꯤꯐꯥꯏꯠ ꯍꯦꯗꯀ꯭ꯋꯥꯔꯇꯔ ꯑꯃ ꯃꯣꯏ ꯁꯦꯝꯃꯤ꯫ ꯁꯦꯝꯕ ꯃꯇꯝꯁꯤꯗ ꯑꯦꯗꯚꯥꯏꯖꯔ ꯁꯦꯀ꯭ꯌꯨꯔꯤꯇꯤ ꯍꯥꯏꯔꯒ ꯆꯤꯌꯥꯔꯃꯦꯟ ꯍꯥꯏꯔꯒ ꯃꯃꯤꯡ ꯃꯊꯥ ꯍꯥꯞꯄꯁꯨ ꯅꯠꯇꯦ꯫ ꯑꯗꯨꯒ ꯁꯤꯒꯤ ꯄꯣꯠꯁꯤꯒꯤ ꯊꯣꯛꯏꯕ ꯑꯣꯔꯗꯔꯁꯤꯅ ꯑꯇꯩ ꯀꯅꯥꯅꯁꯨ ꯅꯠꯇ꯭ꯔꯦ, ꯑꯩꯈꯣꯏꯒꯤ ꯇꯤ ꯔꯟꯖꯤꯠ, ꯀꯃꯤꯁꯅꯔ ꯑꯣꯐ ꯍꯣꯝꯒꯤꯗ ꯊꯣꯛꯂꯛꯄ ꯄꯣꯠꯅꯤ꯫ ꯑꯗꯣ ꯁꯤꯒꯤ ꯄꯣꯠꯁꯦ ꯂꯩꯔꯒꯗꯤ ꯑꯩꯈꯣꯏ ꯍꯣꯝꯁꯦ ꯍꯧꯖꯤꯛ ꯍꯧꯖꯤꯛ ꯑꯣꯏꯅꯁꯨ ꯑꯣꯅꯔꯦꯕꯜ CMꯅ ꯄꯥꯏꯔꯤꯕꯅꯤꯅ, ꯃꯁꯤꯒꯤ ꯄꯣꯠꯁꯦ ꯀ꯭ꯂꯤꯌꯔꯂꯤ ꯃꯩꯇꯩ ꯑꯃꯁꯨꯡ ꯀꯨꯀꯤꯒꯤ ꯑꯣꯏꯔꯤꯕ ꯐꯤꯕꯝꯁꯤꯗ ꯃꯣꯏꯅ ꯅꯥꯈꯩ ꯁꯦꯡꯅ ꯂꯩꯔꯤꯕ ꯃꯣꯏ 60ꯁꯤꯅ ꯁ꯭ꯇꯦꯟ ꯑꯣꯏꯕꯤꯔꯒ ꯃꯤꯒꯤ ꯃꯤꯁꯤ ꯃꯤꯅꯥ ꯍꯧꯖꯤꯛ ꯑꯣꯏꯔꯤꯕ ꯃꯌꯥꯝꯁꯦ ꯃꯣꯏ ꯀꯟꯇ꯭ꯔꯣꯜ ꯇꯧꯕ ꯀꯩ ꯀꯥꯏꯒꯦꯕ? ꯊꯥ 8 ꯍꯦꯟꯖꯜꯂꯕ, 9 ꯆꯪꯁꯤꯜꯂꯕ ꯄꯣꯠꯁꯤꯐꯥꯎꯗ ꯃꯣꯏ ꯉꯁꯤꯐꯥꯎꯗ ꯀꯩꯒꯨꯝꯕ ꯑꯃꯠꯇ ꯃꯣꯏꯒꯤ ꯑꯁꯦꯡꯕ ꯔꯤꯖꯟ ꯁꯔꯀꯥꯔꯁꯤꯅ ꯍꯥꯏꯕꯗꯨ ꯉꯝꯗ꯭ꯔꯤꯒꯦ ꯀꯩꯒꯤꯅꯣꯕ? ꯅꯍꯥꯟ ꯑꯩꯈꯣꯏꯒꯤ ꯀꯩꯔꯥꯎꯒꯤ MLA ꯑꯃꯅꯕꯨꯗꯤ ꯃꯁꯥꯃꯛꯅꯁꯨ ꯐꯣꯡꯗꯣꯛꯈ꯭ꯔꯗꯨꯅꯦꯕ, ꯁꯔꯀꯥꯔꯗ ꯊꯥꯖꯕꯤꯒꯅꯨ, ꯁꯔꯀꯥꯔꯁꯤ ꯃꯅꯨꯡꯗ ꯌꯥꯝ ꯃꯣꯠꯄꯅꯦ ꯍꯥꯏꯕ ꯄꯣꯠꯇꯣ꯫ ꯑꯗꯣ ꯁꯨꯃꯥꯏꯅ ꯁꯨꯝ ꯇꯧꯔꯒ ꯃꯣꯏꯒꯤ ꯃꯤꯗꯤ ꯑꯝꯇ ꯁꯤꯕ ꯅꯠꯇꯦꯕ, ꯄ꯭ꯔꯖꯥ ꯉꯥꯛꯇꯅꯦ ꯁꯤꯕ꯫ ꯉꯔꯥꯡ ꯅꯍꯥꯟꯃꯛꯇꯗꯁꯨ ꯀꯩꯅꯣꯗꯁꯨ, ꯑꯩꯈꯣꯏꯒꯤ ꯅꯤꯡꯊꯧꯈꯣꯡꯗꯁꯨ ꯌꯦꯡꯉꯨ, ꯀꯩꯁꯨ ꯅꯠꯇꯕ ꯃꯥꯒꯤ ꯃꯐꯝ ꯑꯦꯔꯤꯌꯥꯗ ꯆꯠꯆꯔꯒ ꯃꯥꯒꯤ ꯊꯕꯛ ꯇꯧꯖꯕ ꯃꯤꯐꯥꯎꯗ ꯍꯥꯠꯇꯣꯛꯄꯤꯔꯛꯇꯅ ꯂꯩꯔꯦ꯫ ꯑꯗꯣ ꯁꯤꯒꯨꯝꯕꯁꯦ ꯀꯌꯥꯝ ꯀꯨꯏꯅ ꯃꯣꯏ ꯂꯣꯠꯁꯤꯜꯂ ꯊꯝꯗꯣꯏꯅꯣ? ꯁꯨꯃꯥꯏꯅ ꯁꯨꯝ ꯊꯝꯃꯒꯗꯤ ꯇꯁꯦꯡꯅ ꯃꯣꯏꯒꯤ ꯁꯔꯀꯥꯔꯁꯦ ꯇꯁꯦꯡꯅ ꯃꯣꯏ ꯉꯔꯥꯡꯕꯨꯗꯤ ꯍꯣꯏ ꯃꯣꯏ ꯃꯤꯇꯤꯡ ꯐꯝꯗꯅ ꯈꯣꯠꯇꯅ ꯔꯤꯖꯥꯏꯟ, ꯑꯗꯨꯅ ꯀꯌꯥꯃꯨꯛ ꯌꯥꯝꯅ ꯆꯨꯝꯃꯕꯅꯣꯕ? ꯑꯗꯨ ꯅꯍꯥꯟꯃꯨꯛꯀꯤ ꯑꯗꯨꯃꯥꯏꯅ ꯑꯩ ꯔꯤꯖꯥꯏꯟ ꯇꯧꯒꯦꯗꯤ ꯇꯧꯔꯣꯅ, ꯃꯁꯥꯅ ꯇꯨꯃꯤꯟꯅ ꯑꯗꯨꯝ ꯇꯧꯔꯣ꯫ ꯃꯥ ꯁꯣꯏꯔꯦ ꯈꯪꯉꯒꯗꯤ ꯑꯇꯣꯞꯄ ꯃꯌꯥꯝ ꯑꯃꯁꯨ ꯂꯩ꯫ ꯃꯣꯏꯒꯤ ꯔꯨꯂꯤꯡ ꯄꯥꯔꯇꯤꯗ ꯇꯁꯦꯡꯅ ꯍꯥꯏꯔꯕꯗ ꯆꯍꯤ 6 7 ꯑꯗꯨꯝ ꯀꯥꯗꯅ ꯂꯩꯔꯛꯄ MLA ꯑꯣꯏꯕ ꯃꯌꯥꯝ ꯑꯃꯁꯨ ꯂꯩ꯫ ꯑꯗꯨꯗꯒꯤ ꯁꯤꯟꯗꯣꯛ ꯁꯤꯟꯖꯤꯟ ꯇꯧꯔꯒ ꯁꯦꯝꯕꯤꯔꯣꯗꯅ꯫ ꯅꯠꯇꯕꯤꯗ ꯑꯩꯈꯣꯏꯒꯤ ꯄ꯭ꯔꯖꯥ ꯃꯤꯌꯥꯝꯗ ꯁꯤꯗꯩꯁꯤꯗ ꯑꯩꯈꯣꯏ ꯑꯗꯨ ꯇꯧꯗꯣꯔꯝꯗꯦ, ꯗ꯭ꯔꯃꯥꯁꯤ, ꯃꯥꯒꯤ ꯗ꯭ꯔꯃꯥꯁꯤ ꯀꯌꯥꯝ ꯀꯨꯏꯅ ꯑꯩꯈꯣꯏꯁꯦ ꯁꯨꯝ ꯈꯥꯡꯉꯒ ꯂꯩꯈꯤꯗꯣꯏꯅꯣꯕ? ꯇꯁꯦꯡꯅ ꯑꯣꯅꯔꯦꯕꯜ CMꯒꯤ ꯗ꯭ꯔꯃꯥꯁꯦ ꯑꯩꯈꯣꯏ ꯄ꯭ꯔꯖꯥ ꯃꯌꯥꯝꯁꯤꯅ ꯀꯌꯥꯝ ꯀꯨꯏꯅ ꯈꯥꯡꯉ ꯂꯩꯗꯣꯏꯅꯣ? ꯃꯤ ꯁꯤꯕꯁꯦ ꯁꯦꯡꯅ ꯍꯥꯏꯔꯕꯗ ꯃꯣꯏꯗ ꯃꯃꯜ ꯀꯩꯁꯨ ꯂꯩꯇ꯭ꯔꯦꯕ꯫ ꯃꯤ ꯑꯃꯅ ꯄꯣꯛꯂꯛꯄ ꯃꯇꯝꯗ ꯃꯤ ꯂꯨꯈꯥꯕꯤ ꯃꯌꯥꯝꯁꯦ ꯀꯌꯥꯝ ꯀꯨꯏꯅ ꯊꯝꯗꯣꯏꯅꯣꯕ? ꯂꯨꯈꯥꯕꯤ ꯀꯌꯥꯝꯅꯣꯕ ꯃꯣꯏꯅ ꯄꯥꯝꯃꯤꯁꯦ? ꯍꯧꯖꯤꯛ ꯃꯄꯨꯔꯣꯏꯕ ꯂꯩꯇꯕ ꯂꯨꯈꯥꯕꯤ ꯃꯌꯥꯝꯁꯤꯒꯤ ꯍꯌꯦꯡ ꯑꯁꯤꯒꯤ ꯇꯦꯛꯆꯥꯛꯁꯦ ꯀꯅꯥꯅ ꯄꯨꯗꯣꯏꯅꯣꯕ? ꯀꯌꯥꯃꯨꯛ ꯌꯥꯝ ꯂꯨꯈꯥꯕꯤ ꯀꯌꯥꯃꯨꯛ ꯌꯥꯝ ꯊꯝꯈꯤꯒꯦ ꯈꯜꯂꯤꯕꯅꯣꯕ ꯑꯩꯈꯣꯏꯒꯤ ꯍꯧꯖꯤꯛ ꯍꯧꯖꯤꯛ ꯄꯥꯏꯕꯤꯔꯤꯕ ꯁꯔꯀꯥꯔ ꯄꯥꯏꯕꯤꯔꯤꯕ ꯔꯨꯂꯤꯡ ꯄꯥꯔꯇꯤꯗ ꯂꯩꯕꯤꯔꯤꯕ ꯃꯌꯥꯝ ꯄꯨꯝꯅꯃꯛꯁꯦ? ꯑꯣꯄꯣꯖꯤꯁꯟ ꯅꯨꯡꯉꯥꯏꯔꯦ, ꯍꯧꯖꯤꯛꯇꯤ ꯑꯃꯠꯇ ꯑꯣꯏꯅ ꯌꯨꯅꯤꯇꯤ ꯑꯣꯏꯅ ꯊꯕꯛ ꯇꯧꯕꯤꯌꯨ ꯍꯥꯏꯕꯁꯦ ꯑꯃꯠꯇ ꯌꯥꯗꯦ꯫ ꯑꯩꯈꯣꯏꯅ ꯑꯦꯁꯦꯝꯕ꯭ꯂꯤꯗ ꯈꯔ ꯂꯥꯎꯖꯧꯅꯤ, ꯑꯗꯨꯁꯨ ꯑꯃꯨꯛ ꯐꯥꯔ ꯄꯨꯟꯁꯤꯟꯕꯤꯅꯤ꯫ ꯉꯁꯤ ꯍꯥꯏꯔꯤꯕ ꯄꯣꯠꯁꯤꯁꯨ ꯃꯣꯏꯅ ꯑꯃꯨꯛ ꯐꯥꯒꯦ ꯄꯨꯟꯒꯦ ꯍꯥꯏꯅꯤ, ꯑꯗꯨꯕꯨ ꯑꯩꯈꯣꯏꯗꯤ ꯏꯚꯤꯗꯦꯟꯁ ꯂꯩꯔꯒ, ꯃꯣꯏꯒꯤ ꯄ꯭ꯔꯨꯐꯁꯦ ꯂꯩꯔꯒ, ꯃꯣꯏ ꯑꯣꯔꯗꯔ ꯆꯦꯁꯦ ꯂꯩꯔꯒ ꯍꯥꯏꯕꯅꯤ꯫ ꯑꯩꯈꯣꯏꯅ ꯁꯦꯔꯥꯟ ꯇꯨꯔꯥꯟꯕ ꯀꯩꯁꯨ ꯍꯥꯏꯔꯨꯕ ꯅꯠꯇꯦ꯫ ꯃꯥꯅ ꯀꯩꯗꯧꯕꯒꯤ ꯖꯨꯟ ꯖꯨꯂꯥꯏꯒꯤ ꯗꯦꯠ 3ꯁꯤꯗ ꯃꯥꯅ ꯀꯃꯥꯟ ꯇꯧꯔ ꯀꯩꯗꯧꯕꯩ ꯐꯝꯃꯤꯅꯣ? ꯃꯥꯅ ꯐꯝꯃꯒꯗꯤ ꯑꯁꯦꯡꯕ ꯑꯩꯉꯣꯟꯗꯗꯤ ꯂꯩꯖꯩ ꯄꯋꯥꯔꯗꯣ, ꯑꯩꯅ ꯂꯣꯏ ꯀꯟꯇ꯭ꯔꯣꯜ ꯇꯧꯕꯅꯤ꯫ ꯍꯥꯏꯗꯣꯛꯄ ꯀꯩꯁꯨ ꯀꯥꯏꯗꯦ ꯀꯩꯅꯣ꯫ ꯃꯥ ꯀꯨꯀꯤ ꯌꯥꯅꯔꯤ ꯍꯥꯏꯗꯥꯏꯅꯦ? ꯀꯨꯀꯤꯒꯤ MLAꯁꯤꯡꯁꯤꯒ ꯌꯥꯅꯔꯤ, ꯀꯨꯀꯤ ꯄ꯭ꯔꯖꯥꯁꯤꯡꯗꯁꯨ ꯑꯐꯕ ꯃꯌꯥꯝ ꯑꯃ ꯌꯥꯎꯔꯤꯅ ꯃꯥꯅ ꯃꯦꯗꯤꯌꯥꯗ ꯊꯣꯛ ꯊꯣꯛꯇꯅ ꯍꯥꯏꯔꯒꯗꯤ ꯁꯤꯒꯤ ꯑꯁꯦꯡꯕ ꯄꯣꯠꯁꯦ ꯃꯥ ꯍꯥꯏꯗꯣꯛꯄ ꯀꯩꯗꯧꯒꯦꯕ? ꯑꯗꯨꯒ ꯃꯥ ꯀꯟꯇ꯭ꯔꯣꯜ ꯇꯧꯕ ꯀꯩꯗꯧꯒꯦꯕ? ꯑꯩꯅ ꯂꯣꯏ ꯄꯥꯏꯔꯤ, ꯅꯣꯏꯁꯨ ꯂꯝꯍꯦꯟꯕ ꯌꯥꯔꯣꯏ, ꯁꯤꯁꯨ ꯂꯝꯍꯦꯟꯕ ꯌꯥꯔꯣꯏ ꯍꯥꯏꯔꯒ ꯄꯨꯂꯞ ꯂꯣꯏꯁꯟꯃꯤꯟꯅꯕ ꯀꯩ ꯀꯥꯏꯒꯦꯕ? ꯁꯤꯒꯤ ꯑꯣꯅꯔꯦꯕꯜ CM ꯑꯃ ꯑꯩꯈꯣꯏꯅ ꯃꯌꯥꯝꯁꯤꯅ ꯃꯌꯥꯝꯁꯤꯒꯤ ꯄ꯭ꯔꯖꯥꯁꯤꯒꯤ ꯔꯛꯁꯥ ꯇꯧꯅꯕ, ꯄ꯭ꯔꯖꯥꯁꯤꯒꯤ ꯄ꯭ꯔꯣꯇꯦꯛꯁꯟ ꯇꯧꯅꯕꯅꯦ ꯍꯥꯏꯗꯅ ꯃꯣꯏ ꯊꯥꯒꯠꯈꯤꯕ ꯎꯄꯨꯅꯦꯕ꯫ ꯑꯗꯨꯒ ꯄ꯭ꯔꯖꯥ ꯃꯌꯥꯝ ꯍꯥꯠꯇꯣꯛꯄꯁꯤꯔꯕ ꯉꯁꯤ ꯃꯣꯏꯒꯤ ꯗꯕꯜ ꯏꯟꯖꯤꯟ ꯁꯔꯀꯥꯔ ꯍꯥꯏꯁꯦ? ꯑꯇꯩ ꯑꯇꯩ ꯁ꯭ꯇꯦꯠ ꯇꯧꯔꯤꯁꯤꯗꯤ ꯗꯕꯜ ꯏꯟꯖꯤꯟ ꯅꯠꯇ꯭ꯔꯒꯁꯨ ꯑꯇꯣꯞꯄ ꯁ꯭ꯇꯦꯠ, ꯃꯍꯥꯔꯥꯁꯇ꯭ꯔꯗꯁꯨ ꯀꯣꯡꯒ꯭ꯔꯦꯁ ꯑꯗꯨꯝ ꯄꯥꯜꯂꯤ, ꯗꯦꯜꯂꯤꯗꯁꯨ ꯑꯇꯣꯞꯄ ꯄꯥꯜꯂꯤ, ꯑꯗꯨꯝ ꯉꯝꯅꯅꯕ ꯐꯥꯏꯠ ꯇꯧꯔꯤꯁꯤꯗꯤ ꯃꯣꯏꯗꯤ ꯗꯕꯜ ꯏꯟꯖꯤꯟ ꯑꯣꯏꯔꯤꯅꯦꯕ꯫ ꯃꯤꯒꯤ ꯑꯇꯣꯞꯄ ꯀꯣꯡꯒ꯭ꯔꯦꯁꯅ ꯄꯥꯜꯂꯤꯕ, ꯑꯗꯨꯗꯒꯤ ꯑꯩꯈꯣꯏꯒꯤ ꯇ꯭ꯔꯤꯅꯥꯃꯨꯜ ꯀꯣꯡꯒ꯭ꯔꯦꯁꯅꯅꯤ ꯗꯦꯜꯂꯤꯗ ꯄꯥꯜꯂꯤꯁꯦ, ꯑꯗꯨꯝ ꯃꯥ ꯑꯗꯨꯝ ꯁꯦꯟꯇꯔꯒ ꯀꯩꯅꯣ ꯐꯥꯏꯠ ꯇꯧꯔꯒ ꯑꯗꯨꯝ ꯃꯣꯏ ꯁ꯭ꯇꯦꯟ ꯇꯧꯔ ꯂꯩꯔꯤꯁꯤꯗꯤ꯫ ꯑꯗꯨꯃꯥꯏꯅ ꯇꯧꯗꯅ ꯃꯣꯏꯒꯤꯗꯤ ꯇꯁꯦꯡꯅꯁꯨ ꯗꯕꯜ ꯏꯟꯖꯤꯟ ꯑꯣꯏꯗꯅ BJPꯁꯨ ꯄꯥꯜꯂꯤꯅꯤ, ꯑꯗꯨꯒ ꯃꯣꯏ ꯁꯦꯟꯇꯔꯅ ꯌꯦꯡꯉꯛꯇꯕꯁꯤꯗ ꯃꯣꯏꯅ ꯑꯗꯨꯝ ꯇꯨꯃꯤꯟꯅ ꯂꯩꯁꯤ ꯀꯩꯒꯤꯅꯣꯕ? ꯃꯣꯏ ꯑꯁꯨꯛ ꯌꯥꯝ ꯁꯣꯜꯂꯤꯁꯤ ꯀꯩꯒꯤꯅꯣꯕ? ꯀꯔꯤ ꯀꯔꯤ ꯍꯨꯔꯥꯜꯂꯨꯔꯖꯥꯠꯅꯣ ꯃꯣꯏꯁꯦ? ꯃꯣꯏ MLA 60ꯁꯦ ꯀꯔꯤ ꯀꯔꯤ ꯍꯨꯔꯥꯜꯂꯨꯔꯖꯥꯠꯅꯣꯕ? ꯁꯦꯟꯇꯔꯗ ꯀꯩꯅꯣ ꯇꯧꯕ ꯌꯥꯗꯕ ꯄꯣꯠ ꯂꯩꯔꯤꯕ ꯄꯣꯠꯁꯦ ꯃꯣꯏ ꯍꯨꯔꯥꯟꯕꯗꯤ ꯌꯥꯎꯔꯦꯕ, ꯃꯣꯏ 60 ꯍꯨꯔꯥꯟꯕ ꯉꯥꯛꯇ ꯑꯣꯏꯔꯦꯕ꯫ ꯑꯗꯨꯅ ꯋꯥ ꯉꯥꯡ ꯉꯝꯗꯕꯅꯦꯕ꯫ ꯑꯔꯥꯟꯕ ꯊꯕꯛ ꯃꯌꯥꯝ ꯑꯃ ꯇꯧꯔꯦ ꯍꯥꯏꯕꯁꯦ ꯑꯩꯈꯣꯏ ꯄ꯭ꯔꯖꯥꯅ ꯇꯁꯦꯡꯅ ꯍꯧꯖꯤꯛꯇꯤ ꯊꯥꯖꯔꯦꯕ꯫ ꯃꯔꯝꯗꯤ ꯃꯣꯏꯅ ꯂꯥꯟꯗꯕ ꯑꯣꯏꯔꯒꯗꯤ ꯀꯩꯗꯧꯕꯩ ꯁꯦꯟꯇꯔ ꯐꯥꯏꯠ ꯇꯧꯕ ꯉꯝꯃꯣꯏꯗꯣꯏꯅꯣꯕ? ꯑꯇꯩ ꯑꯇꯩ ꯃꯤꯒꯤ ꯄꯥꯔꯇꯤꯅꯗꯤ ꯐꯥꯏꯠ ꯇꯧꯕ ꯉꯝꯕ, ꯗꯦꯜꯂꯤꯗ ꯍꯧꯖꯤꯛꯀꯤ ꯍꯥꯏꯔꯤꯕ ꯇ꯭ꯔꯤꯅꯥꯃꯨꯜ ꯀꯣꯡꯒ꯭ꯔꯦꯁꯀꯤ ꯄ꯭ꯔꯥꯏꯝ ꯃꯤꯅꯤꯁꯇꯔ, ꯆꯤꯐ ꯃꯤꯅꯤꯁꯇꯔꯁꯦ ꯑꯗꯨꯝ ꯐꯥꯏꯠ ꯇꯧꯔꯤꯁꯤꯗꯤ, ꯃꯍꯥꯔꯥꯁꯇ꯭ꯔꯒꯤꯁꯦ ꯑꯗꯨꯝ ꯐꯥꯏꯠ ꯇꯧꯔ ꯊꯦꯡꯅꯔꯤꯁꯤꯗꯤ, ꯀꯔꯅꯥꯇꯀꯥ ꯑꯗꯨꯝ ꯊꯦꯡꯅꯔꯤꯁꯤꯗꯤ꯫ ꯑꯗꯨꯒ ꯑꯩꯈꯣꯏꯗꯤ ꯗꯕꯜ ꯃꯣꯏꯒꯤ BJPꯁꯨ ꯑꯣꯏꯅꯔꯤꯕ ꯄꯣꯠꯁꯤꯗ ꯃꯣꯏ MLA 60ꯁꯤꯅ ꯀꯩꯁꯨ ꯋꯥ ꯉꯥꯡ ꯉꯝꯗ꯭ꯔꯤꯁꯦ ꯀꯩꯒꯤꯅꯣꯕ? ꯃꯣꯏ ꯔꯨꯂꯤꯡꯗ ꯂꯩꯔꯤꯕ ꯄꯣꯠꯁꯦ ꯇꯁꯦꯡꯅ ꯃꯃꯥꯡ ꯃꯃꯥꯡꯗ ꯀꯥꯕ ꯃꯌꯥꯝ ꯑꯃꯁꯨ ꯌꯥꯎꯔꯤ꯫ ꯑꯩꯈꯣꯏ ꯕꯤꯁ꯭ꯋꯖꯤꯠ ꯑꯗꯩ ꯁ꯭ꯄꯤꯀꯔ ꯑꯣꯏꯔꯝꯕꯁꯨ ꯌꯥꯎꯔꯤ꯫ ꯃꯣꯏ ꯃꯌꯥꯝꯁꯦ ꯁꯤꯟꯅꯔꯒ ꯄꯣꯂꯤꯁꯤ ꯇꯧꯔꯒ ꯄ꯭ꯔꯖꯥ ꯃꯌꯥꯝꯁꯦ ꯀꯨꯀꯤꯒꯤꯁꯨ ꯉꯥꯏꯔꯦ, ꯃꯤꯆꯝ ꯑꯗꯨꯝ ꯌꯥꯎꯔꯝꯒꯅꯤ ꯁꯤꯔꯤꯗꯣ꯫ ꯑꯩꯈꯣꯏ ꯃꯩꯇꯩꯒꯤꯁꯨ ꯉꯥꯏꯔꯦ, ꯃꯩꯇꯩ ꯑꯗꯨꯝ ꯂꯣꯏ ꯁꯤꯟꯅꯔꯤ ꯄꯣꯠꯁꯦ ꯃꯣꯏꯅ ꯀꯟꯇ꯭ꯔꯣꯜ ꯇꯧꯕ ꯌꯥꯏ ꯍꯥꯏꯕ ꯋꯥꯅꯤꯗ꯫ MLA ꯃꯣꯏꯒꯤ 10ꯁꯤ ꯂꯧꯊꯣꯛꯑꯣ ꯍꯥꯏꯕꯁꯨ ꯂꯧꯊꯣꯛꯄ ꯉꯝꯗꯦ꯫ ꯅꯍꯥꯟꯃꯛꯇꯁꯨ ꯌꯦꯡꯉꯨ, ꯃꯣꯏꯅ ꯌꯦꯡꯉꯨ ꯀꯩꯅꯣꯗ, ꯃꯣꯔꯦꯗ ꯑꯩꯈꯣꯏ ꯀꯩꯅꯣ, ꯁ꯭ꯇꯦꯠ ꯐꯣꯔꯁ ꯊꯝꯕ ꯌꯥꯔꯣꯏ, ꯀꯃꯥꯟꯗꯣ ꯊꯝꯕ ꯌꯥꯔꯣꯏꯅ ꯃꯣꯏꯗꯤ ꯃꯁꯥꯒꯤ ꯈꯨꯌꯦꯛ ꯇꯧꯔꯒ MLA 10ꯁꯤꯅ ꯊꯣꯛꯂꯛꯏꯅꯤ꯫ ꯑꯗꯨꯒꯤ ꯃꯊꯛꯇꯁꯨ ꯋꯥ ꯉꯥꯡ ꯉꯝꯕ ꯂꯩꯇꯦ ꯃꯣꯏꯅ꯫ ꯀꯔꯤꯅꯣ ꯃꯣꯏꯅ ꯈꯜꯂꯤ ꯄꯣꯠꯁꯦ? ꯄ꯭ꯔꯖꯥꯁꯦ ꯀꯌꯥꯃꯨꯛ ꯌꯥꯝ ꯍꯥꯠꯈꯤꯒꯦ ꯍꯥꯏꯕꯅꯣ ꯁꯤꯅꯤ꯫ ꯃꯁꯤꯡꯗ ꯐꯖꯅ ꯍꯥꯏꯕꯤꯔꯛꯑꯣ, ꯃꯃꯥ ꯑꯣꯏꯅ ꯁꯤꯔꯒꯦ, ꯏꯆꯥꯁꯤꯡꯁꯤꯗꯤ ꯇꯨꯡꯒꯤ ꯐ꯭ꯌꯨꯆꯔꯅꯤ꯫ ꯃꯣꯏꯅ ꯍꯧꯖꯤꯛ ꯉꯁꯤ ꯑꯣꯏꯔꯛꯏꯕ ꯐꯤꯕꯝ ꯃꯌꯥꯝ, ꯊꯣꯛꯂꯛꯏꯕ ꯏꯆꯥ ꯏꯁꯨ ꯃꯌꯥꯝꯁꯦ ꯇꯨꯡꯒꯤ ꯐ꯭ꯌꯨꯆꯔ ꯉꯥꯛꯇꯅꯦꯕ꯫ ꯗꯣꯛꯇꯔ, ꯏꯟꯖꯤꯅꯤꯌꯥꯔ ꯑꯣꯏꯗꯅ, ꯃꯥꯏ ꯃꯥꯏꯒꯤ ꯄꯣꯁ ꯄꯥꯏꯗꯅ, ꯑꯣꯖꯥ ꯑꯣꯏꯗꯅ ꯇꯧꯖꯒꯗꯕ ꯂꯥꯏꯐꯇꯣ ꯃꯣꯏꯅ ꯄꯨꯔꯥ ꯊꯥꯗꯠꯄꯤꯗꯣꯔꯦꯕ ꯁꯤ ꯃꯇꯥꯡꯁꯤꯗ꯫ ꯃꯣꯏꯅ ꯃꯣꯠꯂꯨꯔꯒ ꯑꯩꯈꯣꯏ ꯃꯌꯥꯝ ꯂꯣꯏꯅꯃꯛ ꯇꯥꯏꯅꯅꯤ ꯍꯥꯏꯕꯗꯨꯗꯤ ꯃꯁꯤ ꯌꯥꯕ ꯉꯝꯃꯣꯏ꯫ ꯊꯨꯅ ꯃꯁꯤꯒꯤ ꯑꯁꯦꯡꯕ ꯄꯣꯠꯁꯦ ꯍꯥꯏꯕꯤꯌꯨ, ꯏꯁꯥꯃꯛꯅ ꯑꯗꯨꯝ ꯍꯥꯏꯕꯤꯌꯨ, ꯌꯨꯅꯤꯐꯥꯏ ꯀꯃꯥꯟ ꯏꯁꯥꯗ ꯂꯩ ꯍꯥꯏꯕ ꯄꯣꯠꯁꯦ ꯑꯗꯨꯝ ꯍꯥꯏꯕꯤꯌꯨ꯫ ꯁꯦꯟꯇꯔꯗ ꯇꯥꯏꯁꯟꯕꯒꯤ ꯄꯣꯠꯁꯤꯁꯨ ꯇꯣꯛꯄꯤꯁꯤ꯫ ꯄ꯭ꯔꯖꯥꯒꯤ ꯀꯟꯐ꯭ꯌꯨꯁ ꯆꯠꯂꯤꯕꯁꯦ ꯑꯃꯨꯛꯇꯪ ꯑꯣꯅꯔꯦꯕꯜ CMꯅ, ꯄꯥꯔꯇꯤ ꯍꯧꯖꯤꯛꯀꯤ ꯄꯥꯏꯔꯤꯕ ꯁꯔꯀꯥꯔꯁꯤꯅ ꯑꯃꯨꯛꯇꯪ ꯁꯦꯡꯗꯣꯛꯄꯤꯌꯨ ꯍꯥꯏꯕ ꯄꯣꯠꯁꯦ ꯃꯁꯤ ꯍꯥꯏꯖꯒꯦ꯫